Matamgi Manipuri Wari channel asibu tabiriba khwai pumnamakpu taramnok chari ngasi amglobirasi Tingkhanggi Leirang 19 subatangka Leihaudu pakhana Karinune harisibo Mamagi manakta Anjudu pakhatna prep changsilaklaga Ima hazegi tungda kanano mainarakikum tawbani Anju mama lehausu Anjugi wadu tabada tu chungi masadri thakthakatna tu bu chungi ne idie Anjugi mana amu ma lainaga puraga chatkhajalo mama ga manamaga gi wadu tabaduda Anjudi amuke hena ki khare mamittu tartra khaplaga as inama yam haijilakano ki laijaga ga wari sanaramido hojiktani laina pubudi oiramda wandi thuman khare adudine asai puk chalaga yenguslo hoima yenguse asi hairaga Anjudu kibagi manamaga mamaga gi mayai da changsilai Anjugi mataududa lehauga manamaga dusu khangyeng yengnei asumna makoya humdu lila tawfam lampak lomda mukhallaga thiba chatki moi hek chatki baga sorok tugi nakan gi sambal marum da laishilaga leiba punsibadu khonjel diam tapna khonsida nakan da leiba ningthem gi nakong mayada changsilaga hairai chati chatkramale hi ningthem su khonjel da tablap nakhum lei sir chatkrai madam du sorhan bawaram nani machindo yam kana mensin gino amuk wan thagari faraktani punsibadu gyan khangta tai laijagi chinban da meliba makhuttu khitang thadoi laija sunga saidagi lawbo yaram dabadu punsibana khitang thadorakpaduda khanglaw lawrai nei kana laijana kana lawrakpaduda punsibadu pakhatna laijana makha taraktingai chinban du khangmen mensili ningthemsu naget mi haifet yenglaga as sir yari disidi punsibadu pakhatna ningthem mi litingai da chanaba tawsi kakado phone am to Ningthemsu pocket tagi phone du lokthokna hoi sir Ningthemsu leiridudagi khitang chathokhi laijasu gyan men tade amamba maraktuda kanano karin amatta khangde nupa ani duna sanari bawadasu khonjal du tapna sanabaduda lokshin bangamdre lawbasu yadagum taw upai leita makhongdu drang thiladuna mamittagi mapidu tap tarai Laijagi mitludagi sintharakliba pirangdu punsibagi makhuttuda pali punsibasu chochot larakpaduda laijagi makhut ani paishinduna leiramba makhuttu khangtha thadoklaga laijagi mamittu maraga pirang singdu tapna taithok piraga khonjal du tablap hairai kapkanu Nakong miyada sonthangna hairakliba khonjal du tabada laijisu haife jingnaba phawi mamittu sat pangkhatli makhut ani duna magi machinda meliba punsibagi makhuttu lauthoknaba yam kana honarai adubu nupa oiba maga karamna muknagani punsibasu makhut namaduna laijagi makhut ani du amukasu chejet paisili laijisu nanthoknaba masadu mukpa kana honari Asomda thabasu yum yogdorabani adubu mathwai waba sadna loyumbagi khutta laija taramnani khanbaga lampaklomda amukka halai thabadu pakhat pasadna khongthang du thurap thangduna lai leirak machin yorakpaga gari ma lakpagi light mangalduda lambi matai di leishinduna haifet lei lakliba gari dusu thabagi mamangda khamkham khami thabasu ngakna gari du de yengi loyumbasu asawba magaloinana yam thuna kumtharaktuna thabagi manakta prap changsilaga Laijadine Loyum mana laija hanglakpaduda thabadi mi hundu ayaukhre mamittu lauthoklaga Karino ni loyumba nangna harisibo aidi laija hungdoklamlaga la adubo laijadi kadai da jatkraba Loyum badu matha sana as lila lushilakpagi mi meyam maraktuda laijado adum thipam khangidri inesu laijado aigi nakta pushilakpa yadro Thabadu lawai liton sam chap yungkhatli khoisaunna hairai Taning de ko loyumba Taning da banatini asengba laijado adum mangkhre asida imanaba ni shiori akoi ahumnani laija thirido kamai torino khangni thifam khangdre Thabadu maklak nikpa horakli makhuttuna lawai da pairaga as karino ni harisibo noiga su thengnadradi adudi made kanaga chatlamgani ngasi aine sipam napang khangdana siba dare Loyum madu thabagi mataududa yam thajadana Ine aingona sanabadi nateko Thabadu khoisongna khanglaw law khalai Luyumba ine na kedobagi sanadoribano
ꯑꯩꯅꯁꯨ ꯐꯖꯅ ꯅꯪꯉꯣꯟꯗ ꯁꯤꯟꯅꯔꯝꯗꯤꯗꯨꯕꯣ ꯑꯗꯨ ꯐꯥꯎꯕ ꯅꯨꯄꯤꯗꯣ ꯐꯥꯕ ꯉꯝꯗꯕ ꯃꯤꯊꯤꯕꯣꯡꯅꯤ ꯅꯪꯗꯤ ꯂꯣꯌꯨꯝꯕꯗꯨ ꯃꯊꯥ ꯁꯥꯅ ꯃꯀꯣꯛꯇ ꯃꯈꯨꯠ ꯍꯥꯞꯄꯗꯨꯅ ꯑꯁ ꯑꯩ ꯒ꯭ꯌꯥꯟꯒ ꯇꯥꯗ꯭ꯔꯤꯅꯤ ꯑꯩꯅ ꯍꯧꯖꯤꯛ ꯇꯧꯗꯣꯏꯁꯤ ꯀꯔꯤꯅꯣ ꯁꯤꯗ ꯃꯊꯥ ꯁꯥꯔꯒ ꯂꯩꯔꯗꯤ ꯌꯥꯔꯣꯏ ꯑꯗꯨꯅꯅꯦ ꯅꯪ ꯑꯃꯨꯛꯇ ꯌꯦꯡꯂꯨꯆꯣ ꯏꯅꯦꯁꯨ ꯌꯨꯝꯗ ꯂꯥꯛꯄ꯭ꯔꯥ ꯌꯦꯡꯂꯨꯒꯦ ꯂꯝꯕꯤꯗꯁꯨ ꯌꯦꯡꯂꯝꯃꯕꯅꯤ ꯏꯅꯦ ꯀꯃꯥꯏꯅ ꯅꯥꯟꯊꯣꯛꯈ꯭ꯔꯤꯅꯣ ꯈꯪꯍꯧꯗ꯭ꯔꯦ ꯃꯤ ꯑꯝꯇ ꯂꯩꯍꯧꯗ꯭ꯔꯦ ꯊꯕꯥꯗꯨ ꯃꯁꯥꯗꯨ ꯄꯥꯈꯠꯄꯗ ꯂꯣꯏꯔꯦ ꯀꯔꯤꯒꯨꯝꯕ ꯂꯥꯏꯖꯅ ꯌꯨꯝꯗ ꯍꯜꯂꯛꯂꯝꯃꯗꯤ ꯐꯩ ꯀꯔꯤꯒꯨꯝꯕ ꯂꯥꯏꯖꯅ ꯂꯩꯔꯝꯗ꯭ꯔꯕꯗꯤ ꯀꯅꯥꯒ ꯀꯗꯥꯏꯗ ꯆꯠꯂꯝꯒꯅꯤ ꯍꯥꯏꯕ ꯋꯥꯈꯜꯁꯤꯗ ꯂꯩꯐꯝ ꯈꯪꯗ꯭ꯔꯦ ꯂꯣꯌꯨꯝꯕꯒꯤ ꯄꯥꯎꯈꯨꯝꯒ ꯄꯤꯗꯦ ꯃꯃꯥꯏꯗꯨ ꯁꯠ ꯂꯩꯊꯣꯛꯂꯒ ꯌꯨꯝꯂꯣꯝꯗ ꯆꯦꯟꯆꯠ ꯇꯧꯗꯨꯅ ꯆꯠꯈ꯭ꯔꯦ ꯑꯁꯣꯝꯗꯁꯨ ꯅꯤꯡꯊꯦꯝꯗꯨ ꯄꯨꯟꯁꯤꯕꯒꯤ ꯃꯅꯥꯛꯇ ꯆꯪꯁꯤꯜꯂꯛꯂꯒ ꯁꯔ ꯅꯦꯠꯋꯥꯛ ꯐꯪꯗꯦ ꯄꯨꯟꯁꯤꯕꯗꯨ ꯉꯥꯏꯍꯥꯛꯇꯪꯗꯨꯗ ꯄꯨꯡꯀꯥꯎ ꯀꯥꯎꯊꯣꯛꯂꯨꯔꯦ ꯍꯧꯖꯤꯛꯇ ꯅꯤꯡꯊꯦꯝꯅ ꯍꯥꯏꯔꯛꯂꯒꯇ ꯒ꯭ꯌꯥꯟ ꯈꯪꯇꯥ ꯇꯥꯏ ꯅꯦꯠꯋꯥꯛ ꯌꯥꯗꯕꯅꯤ ꯄꯨꯡꯀꯥꯎ ꯀꯥꯎꯏ ꯁꯣꯔꯣꯛꯇꯣ ꯃꯤ ꯆꯠꯄ꯭ꯔꯥ ꯌꯦꯡꯉꯨ ꯅꯤꯡꯊꯦꯝꯁꯨ ꯑꯃꯨꯛ ꯁꯣꯔꯣꯛꯂꯣꯝꯗ ꯍꯥꯏꯐꯦꯠ ꯊꯣꯛꯂꯒ ꯌꯦꯡꯂꯨꯔꯒ ꯑꯃꯨꯛ ꯍꯥꯊꯨ ꯆꯦꯟꯁꯤꯜꯂꯛꯇꯨꯅ ꯁꯔ ꯃꯤ ꯑꯝꯇ ꯆꯠꯍꯧꯗ꯭ꯔꯦ ꯃꯝꯁꯨ ꯃꯝꯕꯅꯤꯅ ꯒꯥꯔꯤ ꯃꯅꯥꯛ ꯐꯥꯎꯕꯗꯤ ꯁꯨꯝ ꯆꯠꯈ꯭ꯔꯁꯦ ꯍꯣꯏ ꯑꯗꯨ ꯅꯠꯇ꯭ꯔꯒꯗꯤ ꯐꯤꯕꯝ ꯑꯃ ꯇꯥꯔꯔꯣꯏ ꯑꯁꯤ ꯍꯥꯏꯔꯒ ꯄꯨꯟꯁꯤꯕꯁꯨ ꯂꯥꯏꯖꯒꯤ ꯃꯆꯤꯟ ꯃꯦꯜꯂꯤꯕꯗꯨ ꯂꯧꯊꯣꯛꯏ ꯂꯥꯏꯖꯁꯨ ꯏꯁꯧ ꯂꯥꯡꯕ ꯍꯧꯔꯛꯏ ꯅꯣꯏ ꯀꯅꯥ ꯀꯅꯥꯅꯣ ꯍꯥꯏꯕꯅꯦ ꯀꯔꯤ ꯃꯔꯝꯒꯤꯅꯣ ꯅꯣꯏ ꯑꯅꯤꯅ ꯑꯩꯕꯨ ꯐꯥꯔꯤꯁꯦ ꯑꯩ ꯌꯨꯝꯗ ꯆꯠꯂꯒꯦ ꯑꯩꯕꯨ ꯊꯥꯗꯣꯛꯄꯤꯌꯣ ꯑꯁꯤ ꯍꯥꯏꯔꯒ ꯂꯥꯏꯖꯗꯨ ꯐꯨꯛ ꯍꯧꯒꯠꯂꯒ ꯃꯃꯥꯏꯗꯨ ꯐꯠ ꯂꯩꯊꯣꯛꯂꯒ ꯆꯦꯟꯒꯦ ꯇꯧꯏ ꯄꯨꯟꯁꯤꯕꯁꯨ ꯂꯥꯏꯖꯒꯤ ꯈꯨꯗꯥꯡꯗꯨ ꯇꯥꯞ ꯄꯥꯏꯔꯒ ꯈꯪꯆꯤꯡ ꯆꯤꯡꯁꯤꯜꯂꯒ ꯂꯥꯏꯖꯒꯤ ꯆꯤꯟꯕꯥꯟ ꯃꯌꯥ ꯅꯛꯅ ꯆꯪꯁꯤꯜꯂꯒ ꯈꯣꯟꯖꯦꯜꯗꯨ ꯉꯪꯂꯒ ꯍꯥꯏꯔꯛꯏ ꯂꯥꯏꯖ ꯑꯩꯅꯤ ꯑꯩ ꯅꯪꯒꯤ ꯅꯃꯤꯅꯤ ꯅꯪꯒꯤ ꯅꯃꯤ ꯑꯩꯗꯤ ꯅꯪꯒꯤ ꯍꯛꯆꯥꯡꯒ ꯁꯥꯒꯣꯟꯅꯔꯒ ꯄꯨꯟꯁꯤ ꯆꯨꯞꯄ ꯊꯥꯗꯣꯛꯅꯕ ꯌꯥꯗ ꯂꯦꯡꯗꯅ ꯑꯗꯨꯃꯛ ꯂꯩꯒꯗꯕ ꯑꯣꯏꯔꯝꯂꯦ ꯑꯗꯨꯅ ꯅꯪ ꯌꯨꯝꯗ ꯍꯟꯕ ꯌꯥꯔꯣꯏ ꯑꯩꯈꯣꯏ ꯑꯅꯤ ꯉꯁꯤ ꯆꯦꯜꯂꯗꯕꯅꯤ ꯄꯨꯟꯁꯤꯕꯒꯤ ꯈꯣꯟꯖꯦꯜꯗꯨ ꯇꯥꯕꯗ ꯂꯥꯏꯖꯗꯨ ꯁ꯭ꯋꯥꯏ ꯂꯥꯎꯏ ꯆꯤꯡꯅꯔꯝꯕꯗꯨꯁꯨ ꯑꯆꯨꯝꯕ ꯑꯣꯏꯔꯝꯃꯤ ꯃꯁꯥꯗꯨ ꯏꯊꯛ ꯊꯛꯅ ꯃꯁꯥꯗꯨ ꯒ꯭ꯌꯥꯟꯃꯦꯟ ꯇꯥꯗꯅ ꯍꯥꯏꯔꯛꯏ ꯅꯪ ꯄꯨꯟꯁꯤꯕ ꯅꯠꯇ꯭ꯔꯥ ꯑꯗꯨꯒ ꯑꯩꯕꯨ ꯆꯦꯟꯕ ꯍꯥꯏꯕ ꯑꯁꯤ ꯍꯥꯏꯔꯒ ꯂꯥꯏꯖꯗꯨ ꯈꯪꯀꯞ ꯀꯞꯂꯗꯨꯅ ꯈꯣꯟꯖꯦꯜꯗꯨ ꯁꯦꯡꯕꯣꯏ ꯁꯦꯡꯗꯕꯣꯏ ꯀꯞꯂꯤ ꯍꯥꯏꯔꯛꯏ ꯀꯩꯅꯣ ꯅꯪꯅ ꯍꯥꯏꯔꯤ ꯃꯌꯥꯝꯗꯨꯕꯣ ꯅꯪꯕꯨ ꯉꯥꯎꯔꯕ꯭ꯔꯣ ꯅꯪꯅ ꯍꯥꯏꯔꯤꯁꯤꯡꯗꯣ ꯑꯩ ꯇꯥꯅꯤꯡꯗꯦ ꯇꯥꯕꯒꯤ ꯀꯥꯟꯅꯕꯁꯨ ꯂꯩꯇꯦ ꯑꯩ ꯅꯪꯉꯣꯟꯗ ꯆꯦꯟꯕ ꯉꯝꯂꯣꯏ ꯁꯦ ꯑꯩꯕꯨ ꯀꯣꯂꯦꯖꯇ ꯊꯥꯗꯣꯛꯑꯣ ꯁꯦ ꯑꯩꯕꯨ ꯊꯥꯗꯣꯛꯄꯤꯌꯣ ꯑꯁꯤ ꯍꯥꯏꯔꯒ ꯂꯥꯏꯖꯗꯨ ꯄꯨꯟꯁꯤꯕꯕꯨ ꯏꯟꯊꯣꯛꯅꯕ ꯀꯟꯅ ꯍꯣꯠꯅꯩ ꯄꯨꯟꯁꯤꯕꯁꯨ ꯂꯥꯏꯖꯒꯤ ꯃꯈꯨꯠꯇꯨ ꯈꯪꯊꯥ ꯊꯥꯗꯣꯛꯂꯒ ꯌꯥꯝ ꯊꯨꯅ ꯂꯥꯏꯖꯕꯨ ꯐꯩꯕꯝꯗꯅ ꯁꯠ ꯄꯝꯈꯠꯇꯨꯅ ꯃꯃꯥꯏꯗꯨ ꯅꯥꯀꯟꯗ ꯂꯩꯔꯤꯕ ꯅꯤꯡꯊꯦꯝꯗ ꯍꯥꯏꯐꯦꯠ ꯑꯣꯟꯁꯤꯜꯂꯒ ꯊꯋꯥ ꯁꯥꯗꯅ ꯅꯤꯡꯊꯦꯝ ꯆꯠꯁꯤꯜꯂꯣ ꯃꯇꯥꯡꯁꯤ ꯌꯧꯔꯗꯤ ꯕꯦꯔꯥ ꯀꯥꯔꯅꯤ ꯅꯤꯡꯊꯦꯝꯁꯨ ꯁꯠ ꯈꯨꯝꯂꯛꯏ ꯍꯣꯏ ꯁꯔ ꯑꯅꯤꯗꯨꯒꯤ ꯋꯥꯗꯨ ꯇꯥꯕꯗ ꯂꯥꯏꯖꯗꯨ ꯃꯃꯤꯠꯇꯨ ꯈꯪꯂꯥꯎ ꯂꯥꯎꯊꯣꯔꯛꯏ ꯄꯨꯟꯁꯤꯕꯗꯨ ꯒꯪꯒꯝ ꯆꯠꯂꯤ ꯂꯥꯏꯖꯁꯨ ꯃꯈꯣꯡꯗꯨ ꯐꯤꯗ꯭ꯔꯤꯡ ꯀꯥꯎꯏ ꯃꯆꯤꯟꯗꯁꯨ ꯂꯥꯎꯔꯛꯏ ꯊꯥꯗꯣꯛꯑꯣ ꯑꯩ ꯆꯦꯟꯕ ꯉꯝꯂꯣꯏꯌꯦ ꯑꯩꯕꯨ ꯊꯥꯗꯣꯛꯑꯣ ꯍꯥꯏꯕꯅꯦ ꯃꯤꯐꯠꯇꯕ ꯅꯪꯅꯁꯨ ꯌꯥꯝ ꯐꯠꯇ꯭ꯔꯤꯁꯦ ꯀꯩꯒꯤꯅꯣ ꯅꯪꯅ ꯑꯩꯕꯨ ꯑꯁꯨꯛ ꯌꯥꯝꯅ ꯌꯦꯠꯂꯤꯁꯦ ꯑꯩꯕꯨ ꯊꯥꯗꯣꯛꯑꯣ ꯍꯥꯏꯕꯅꯦ ꯑꯩ ꯆꯦꯟꯕ ꯌꯥꯔꯣꯏꯌꯦ ꯑꯩ ꯂꯝꯖꯤꯡꯕꯒ ꯀꯥꯏꯅꯕ ꯉꯝꯂꯣꯏꯌꯦ ꯑꯩ ꯃꯥꯕꯨ ꯅꯨꯡꯁꯤꯌꯦ ꯂꯥꯏꯖꯅ ꯂꯝꯖꯤꯡꯕ ꯀꯧꯔꯒ ꯀꯞꯂꯛꯄꯗꯨꯗ ꯄꯨꯟꯁꯤꯕꯗꯨ ꯊꯥꯡꯂꯤꯕ ꯈꯣꯡꯊꯥꯡꯗꯨ ꯆꯞ ꯂꯦꯞꯄꯤ ꯑꯗꯨꯒ ꯊꯋꯥ ꯁꯥꯗꯅ ꯁꯠ ꯈꯨꯝꯂꯛꯏ ꯅꯪꯒꯤ ꯅꯣꯛꯃꯤꯕ ꯃꯥꯏꯊꯣꯡꯗꯣ ꯌꯦꯡꯅꯤꯡꯕꯒꯤ ꯅꯪꯅ ꯂꯝꯖꯤꯡꯕꯕꯨ ꯅꯨꯡꯁꯤꯃꯟꯕꯒꯤ ꯑꯩꯅ ꯅꯪꯕꯨ ꯂꯝꯖꯤꯡꯕꯗ ꯁꯤꯟꯅꯔꯝꯕꯅꯤ ꯑꯗꯨꯕꯨ ꯑꯩꯁꯦ ꯈ꯭ꯋꯥꯏꯗꯒꯤ ꯑꯄꯪꯕ ꯑꯣꯏꯔꯝꯃꯤ ꯇꯒꯠ ꯇꯦꯛꯂꯤꯕꯤ ꯂꯩꯔꯥꯡ ꯑꯃꯕꯨ ꯇꯤꯡꯈꯪ ꯃꯔꯛꯇ ꯆꯩꯅꯥ ꯈꯥꯡꯅꯕ ꯃꯤꯅꯨꯡꯁꯤ ꯈꯪꯗꯅ ꯂꯪꯁꯤꯜꯂꯝꯕꯒ ꯆꯞ ꯃꯥꯟꯅꯈ꯭ꯔꯦ ꯉꯁꯤꯗꯒꯤ ꯑꯩꯒꯤ ꯏꯃꯥꯡꯗ ꯂꯝꯖꯤꯡꯕ ꯍꯥꯏꯕ ꯃꯤꯡꯁꯦ ꯑꯃꯨꯛ ꯍꯟꯅ ꯄꯜꯂꯛꯄ ꯌꯥꯔꯣꯏ ꯃꯥꯅ ꯅꯪꯕꯨ ꯀꯔꯤꯁꯨ ꯈꯟꯕ ꯅꯠꯇꯦ ꯄꯨꯟꯁꯤꯕꯒꯤ ꯋꯥꯗꯨ ꯇꯥꯕꯗ ꯂꯥꯏꯖꯗꯨ ꯈꯣꯟꯖꯦꯜ ꯍꯧꯅ ꯂꯥꯎꯔꯛꯏ ꯀꯔꯤꯒꯤ ꯄꯜꯂꯣꯏꯗꯧꯔꯤꯕ ꯑꯩꯅ ꯂꯝꯖꯤꯡꯕ ꯅꯨꯡꯁꯤꯕꯗ ꯅꯪ ꯀꯔꯤ ꯅꯊꯧ ꯂꯩꯒꯦ ꯅꯪꯅꯗꯤ ꯌꯥꯝ ꯐꯠꯇ꯭ꯔꯤꯁꯦ ꯀꯩꯒꯤꯅꯣ ꯀꯅꯥ ꯂꯩꯕꯒꯦ ꯑꯩꯕꯨ ꯑꯝꯇ ꯀꯟꯕꯤꯌꯨ ꯂꯥꯏꯖꯅ ꯂꯥꯎꯔꯛꯄꯗꯨꯗ ꯅꯤꯡꯊꯦꯝꯗꯨ ꯄꯥꯈꯠꯈꯤꯗꯅ ꯁꯔ ꯃꯦꯗꯥꯝꯗꯨ ꯂꯥꯎꯔꯤꯗꯣ ꯃꯤ ꯇꯥꯔꯗꯤ ꯃꯌꯥꯝ ꯆꯪꯁꯤꯜꯂꯛꯀꯅꯤ ꯃꯆꯤꯟ ꯃꯦꯟꯁꯤꯔꯥ ꯑꯩ ꯃꯦꯜꯂꯧꯔꯥ ꯄꯨꯟꯁꯤꯕꯗꯨ ꯊꯥꯡꯂꯤꯕ ꯈꯣꯡꯊꯥꯡꯗꯨ ꯂꯦꯞꯇꯦ ꯆꯠꯅ ꯃꯣꯡ ꯍꯥꯗꯅ ꯑꯗꯨꯝ ꯈꯨꯝꯂꯛꯏ ꯃꯦꯟꯁꯤꯜꯂꯣꯏ ꯇꯥꯒꯦ ꯇꯥꯁꯅꯨ ꯂꯥꯏꯖꯕ ꯑꯩꯒꯤ ꯈꯨꯠꯇꯒꯤ ꯃꯨꯟꯒꯗꯕ ꯀꯅꯥꯅꯣ ꯊꯣꯔꯛꯑꯣ ꯊꯦꯡꯅꯔꯒꯦ ꯍꯥꯏꯔꯤꯕꯅꯤ ꯅꯤꯡꯊꯦꯝꯗꯨ ꯈꯪꯄ꯭ꯔꯦꯛ ꯈꯪꯏ ꯂꯝꯍꯥꯡꯑꯣꯏ ꯀꯔꯤꯑꯣꯏ ꯇꯧꯕ ꯖꯒꯥ ꯑꯣꯏꯕꯗꯨꯗ ꯂꯥꯏꯖꯅ ꯂꯥꯎꯔꯤꯗꯨ ꯀꯅꯥꯝꯇ ꯇꯥꯗꯦ ꯂꯥꯏꯖꯁꯨ ꯎꯄꯥꯏ ꯂꯩꯇ ꯃꯁꯥꯗꯨ ꯐꯤꯗ꯭ꯔꯤꯡ ꯀꯥꯎꯔꯗꯨꯅ ꯊꯃꯣꯏ ꯁꯣꯛꯅ ꯀꯞꯈꯠꯂꯛꯏ ꯑꯁꯨꯝꯅ ꯂꯥꯛꯄꯅ ꯎꯆꯤꯟ ꯅꯥꯆꯤꯟꯅ ꯒꯥꯔꯤ ꯃꯈꯣꯡ ꯌꯧꯔꯤ ꯆꯥꯎꯕꯗꯨ ꯌꯥꯝ ꯊꯨꯅ ꯀꯨꯝꯊꯔꯛꯇꯨꯅ ꯃꯅꯤꯡꯒꯤ ꯊꯣꯡꯗꯨ ꯁꯠ ꯍꯥꯡꯗꯣꯛꯏ ꯄꯨꯟꯁꯤꯕꯁꯨ ꯂꯥꯏꯖꯕꯨ ꯁꯤꯠ ꯃꯊꯛꯇꯨꯗ ꯊꯝꯃꯤ ꯂꯥꯏꯖꯁꯨ ꯌꯥꯝ ꯊꯨꯅ ꯍꯧꯒꯠꯂꯒ ꯊꯣꯡꯅꯥꯎꯗꯨꯗ ꯃꯀꯣꯛꯇꯨ ꯂꯤꯊꯣꯛꯂꯒ ꯈꯣꯟꯖꯦꯜꯗꯨ ꯀꯜꯂꯞꯅ ꯂꯥꯎꯔꯛꯏ ꯀꯅꯥ ꯂꯩꯕꯒꯦ ꯑꯩꯒꯤ ꯊꯋꯥꯏꯗꯅꯤ ꯀꯟꯕꯤꯌꯨ ꯆꯥꯎꯕꯗꯨ ꯃꯃꯥꯏꯗꯨ ꯁꯠ ꯑꯣꯟꯊꯔꯒ ꯁꯅꯥ ꯁꯣꯏꯅꯕ ꯇꯥꯔꯤꯅꯤ ꯅꯪꯕꯣ ꯅꯨꯄꯤ ꯃꯆꯥꯗꯨ ꯃꯆꯤꯟꯗꯨ ꯃꯦꯂꯨꯅꯦ ꯄꯨꯟꯁꯤꯕꯁꯨ ꯒꯥꯔꯤꯒꯤ ꯊꯣꯡꯗꯨ ꯁꯠ ꯊꯤꯡꯖꯤꯜꯂꯤ ꯑꯗꯨꯒ ꯂꯥꯏꯖꯒꯤ ꯃꯈꯨꯠꯇꯨ ꯄꯥꯏꯔꯒ ꯈꯪꯆꯤꯡ ꯆꯤꯡꯂꯒ ꯂꯥꯏꯖꯕꯨ ꯁꯨꯛꯀꯣꯟ ꯀꯣꯟꯁꯤꯜꯂꯒ ꯅꯪꯅ ꯂꯥꯎꯔꯁꯨ ꯀꯅꯥꯝꯇꯅ ꯇꯥꯔꯣꯏ
ꯑꯩꯁꯨ ꯐꯔꯗꯤ ꯌꯥꯝ ꯐꯕꯅꯤ ꯑꯗꯨꯒ ꯃꯤꯅ ꯐꯠꯇꯕ ꯍꯧꯔꯛꯂꯗꯤ ꯑꯩꯅ ꯍꯦꯟꯅ ꯐꯠꯂꯛꯂꯣꯏ ꯅꯪꯁꯦ ꯈ꯭ꯋꯥꯏꯔꯥꯛꯄꯝ ꯄꯨꯟꯁꯤꯕꯒꯤ ꯑꯣꯏꯅ ꯇꯝꯂꯝꯂꯕꯅꯤ ꯇꯨꯃꯤꯟ ꯂꯩꯔꯣ ꯌꯨꯝ ꯌꯧꯔꯒ ꯋꯥꯔꯤꯗꯣ ꯁꯥꯟꯅꯔꯁꯤ ꯂꯥꯏꯖꯁꯨ ꯃꯆꯤꯟꯗꯨ ꯑꯔꯣꯏꯕꯤ ꯊꯥꯗꯅ ꯊꯤꯒꯠꯂꯛꯏ ꯅꯪꯒ ꯑꯩ ꯋꯥꯔꯤ ꯁꯥꯟꯅꯕ ꯄꯥꯝꯗꯦ ꯑꯩꯅ ꯀꯔꯤ ꯐꯠꯇꯕ ꯇꯧꯈ꯭ꯔꯒꯦ ꯑꯩ ꯅꯪꯕꯨ ꯅꯨꯡꯁꯤꯗꯤꯌꯦ ꯑꯩ ꯅꯪꯕꯨ ꯅꯨꯡꯁꯤꯕ ꯁꯨꯡꯉꯝ ꯉꯝꯂꯣꯏꯌꯦ ꯑꯩ ꯇꯥ ꯂꯝꯖꯤꯡꯕꯒ ꯀꯥꯏꯅꯕ ꯉꯝꯂꯣꯏꯌꯦ ꯑꯩꯁꯦ ꯃꯥꯒꯤꯗꯃꯛꯇ ꯍꯤꯡꯂꯤꯕꯅꯤ ꯅꯪ ꯃꯤꯅꯨꯡꯁꯤ ꯈꯪꯗꯕ ꯇꯧꯅꯨ ꯑꯩꯕꯨ ꯌꯨꯝꯗ ꯊꯤꯟꯕꯤꯌꯨ ꯑꯁꯤ ꯍꯥꯏꯔꯒ ꯂꯥꯏꯖꯗꯨ ꯍꯤꯛ ꯀꯞꯄꯤ ꯄꯨꯟꯁꯤꯕꯁꯨ ꯂꯥꯏꯖꯒꯤ ꯋꯥꯗꯨ ꯇꯥꯔꯒ ꯊꯋꯥ ꯁꯥꯗꯅ ꯃꯃꯤꯠ ꯑꯅꯤꯗꯨꯅ ꯂꯥꯏꯖꯒꯤ ꯃꯥꯏꯊꯣꯡꯗꯨꯅ ꯅꯛꯁꯤꯟꯅ ꯌꯦꯡꯂꯒ ꯂꯥꯏꯖꯒꯤ ꯃꯈꯨꯠꯇꯨ ꯍꯥꯟꯅ ꯄꯥꯏꯔꯝꯕꯗꯒꯤ ꯍꯦꯟꯅ ꯆꯦꯠꯅ ꯄꯥꯏꯁꯤꯜꯂꯛꯏ ꯑꯗꯨꯒ ꯁꯛꯐꯝꯗꯨ ꯁꯨꯡꯍꯣꯡ ꯍꯣꯡꯗꯅ ꯀꯀꯥ ꯒꯥꯔꯤ ꯊꯧꯕꯤꯔꯣ ꯆꯥꯎꯕꯁꯨ ꯃꯃꯥꯏ ꯂꯩꯊꯣꯔꯛꯂꯒ ꯑꯅꯤꯗꯨꯒꯤ ꯐꯤꯕꯝꯗꯣ ꯍꯥꯏꯐꯦꯠ ꯌꯦꯡꯂꯒ ꯅꯥꯀꯟꯗ ꯐꯝꯂꯤꯕ ꯅꯤꯡꯊꯦꯝꯗ ꯑꯃꯨꯛ ꯌꯦꯡꯂꯒ ꯅꯣꯛꯐꯦꯠ ꯇꯧꯔꯒ ꯒꯥꯔꯤ ꯊꯧꯕ ꯍꯧꯈ꯭ꯔꯦ ꯒꯥꯔꯤꯗꯨ ꯊꯧꯕ ꯍꯧꯈꯤꯕꯒ ꯂꯥꯏꯖꯁꯨ ꯍꯥꯟꯅ ꯀꯞꯂꯤꯕꯗꯨꯒꯤ ꯈꯣꯟꯖꯦꯜ ꯊꯣꯛꯅ ꯍꯦꯟꯅ ꯀꯞꯈꯠꯂꯛꯏ ꯂꯥꯏꯖꯅ ꯀꯞꯄꯒꯤ ꯈꯣꯟꯖꯦꯜꯗꯨꯗ ꯒꯥꯔꯤ ꯃꯅꯨꯡꯗꯨꯁꯨ ꯄꯨꯡꯅꯤꯟ ꯅꯤꯜꯂꯤ ꯄꯨꯟꯁꯤꯕꯗꯨ ꯂꯥꯏꯖꯅ ꯀꯞꯄꯗꯨ ꯁꯨꯝ ꯌꯦꯡꯂꯝꯕꯗꯒꯤ ꯌꯦꯡꯕ ꯉꯝꯂꯛꯇ꯭ꯔꯦ ꯊꯦꯝꯕꯁꯨ ꯍꯩꯇꯦ ꯃꯈꯨꯠ ꯅꯥꯝꯃꯗꯨꯅ ꯂꯥꯏꯖꯒꯤ ꯃꯁꯝꯗ ꯑꯃꯨꯛ ꯈꯣꯠꯊꯕꯤ ꯃꯃꯤꯠꯇꯨꯅ ꯇꯤꯡꯉꯛ ꯑꯃꯨꯛ ꯌꯦꯡꯉꯤ ꯂꯥꯏꯖꯁꯨ ꯀꯞꯄ ꯂꯦꯞꯇꯦ ꯊꯋꯥꯏ ꯆꯥꯛꯅ ꯄꯤꯔꯥꯡꯇꯅ ꯌꯣꯝꯂꯕ ꯃꯃꯤꯠ ꯑꯅꯤꯗꯨꯅ ꯄꯨꯟꯁꯤꯕꯗ ꯌꯦꯡꯂꯒ ꯀꯞꯉꯥꯡ ꯉꯥꯡꯂꯛꯏ ꯅꯪꯒꯤꯁꯦ ꯅꯪ ꯄꯩꯁꯥ ꯄꯥꯏꯔꯦ ꯃꯟꯇ꯭ꯔꯤ ꯃꯆꯥꯅꯤ ꯍꯥꯏꯅ ꯑꯩꯕꯨ ꯎꯁꯤꯠꯇꯕ ꯅꯠꯇ꯭ꯔꯣ ꯅꯪꯅ ꯑꯩ ꯅꯨꯡꯁꯤ ꯍꯥꯏꯔꯤꯁꯤꯕꯨ ꯑꯁꯤꯔꯣ ꯅꯪꯒꯤꯁꯤꯗꯤ ꯑꯩꯕꯨ ꯅꯨꯡꯁꯤꯕ ꯅꯠꯇꯦ ꯑꯩꯒꯤ ꯊꯃꯣꯏ ꯊꯨꯒꯥꯏꯕꯅꯤ ꯃꯤꯒꯤ ꯅꯨꯡꯁꯤꯅꯕ ꯊꯨꯒꯥꯏꯔꯒ ꯅꯪꯒꯤ ꯑꯣꯏꯗꯕ ꯌꯥꯗꯦ ꯈꯜꯂꯤꯕ ꯅꯪꯒꯤ ꯅꯀꯣꯛꯇꯨꯕꯨ ꯀꯔꯤꯅꯣ ꯅꯪꯕꯨ ꯀꯔꯝꯕ ꯃꯤꯅꯣ ꯂꯥꯏꯖꯅ ꯑꯗꯨꯛ ꯊꯃꯣꯏ ꯆꯥꯛꯅ ꯍꯥꯏꯔꯤꯕ ꯋꯥꯗꯨ ꯇꯥꯔꯒ ꯄꯨꯟꯁꯤꯕꯗꯨ ꯁꯥꯎꯕꯗꯤ ꯂꯥꯏꯔꯗꯅ ꯅꯣꯛꯐꯦꯠ ꯇꯧꯔꯒ ꯂꯥꯏꯖꯒꯤ ꯈꯖꯥꯏꯗ ꯆꯦꯟꯊꯔꯛꯂꯤꯕ ꯃꯄꯤꯗꯨ ꯑꯣꯏꯅ ꯇꯩꯊꯣꯛꯏ ꯀꯔꯝꯅ ꯂꯥꯏꯖꯕꯨ ꯊꯦꯝꯁꯤꯒꯦ ꯑꯃꯨꯛ ꯃꯨꯟꯅ ꯈꯜꯂꯤ ꯉꯥꯏꯍꯥꯛ ꯈꯜꯂꯕ ꯃꯇꯨꯡ ꯂꯥꯏꯖꯅ ꯏꯁꯩ ꯌꯥꯝ ꯄꯥꯝꯖꯕꯗꯨꯗ ꯅꯣꯛꯐꯦꯠ ꯇꯧꯔꯗꯨꯅ ꯒꯥꯔꯤꯗꯨꯗ ꯇꯣꯡꯂꯤꯕ ꯆꯥꯎꯕꯒ ꯅꯤꯡꯊꯦꯝꯒꯅꯁꯨ ꯇꯥꯗꯅꯕ ꯃꯑꯣꯡꯗ ꯈꯣꯟꯖꯦꯜꯗꯨ ꯇꯞꯅ ꯅꯥꯁꯣꯟ ꯄꯤꯛꯅ ꯂꯥꯏꯖꯒꯤ ꯅꯥꯀꯣꯡ ꯃꯌꯥꯗꯨꯗ ꯅꯛꯅ ꯆꯪꯁꯤꯜꯂꯒ ꯁꯨꯔ ꯇꯥꯕꯣꯏ ꯇꯥꯗꯕꯣꯏ ꯏꯁꯩ ꯑꯃ ꯉꯪꯂꯛꯏ ꯅꯪꯕꯨ ꯅꯨꯡꯁꯤꯔꯒ ꯑꯩꯅ ꯅꯪꯒꯤ ꯅꯅꯥꯛꯇ ꯂꯥꯛꯈꯤꯗꯔꯥ ꯅꯪꯕꯨ ꯅꯨꯡꯁꯤꯔꯒ ꯑꯩꯅ ꯅꯪꯕꯨ ꯅꯝꯗꯨꯅ ꯐꯥꯔꯒ ꯆꯦꯟꯒꯗꯔꯥ ꯄꯨꯟꯁꯤꯕꯒꯤ ꯏꯁꯩꯗꯨ ꯇꯥꯕꯗ ꯂꯥꯏꯖꯗꯨ ꯀꯞꯄꯗꯨ ꯆꯞ ꯂꯦꯞꯂꯒ ꯃꯃꯤꯠꯇꯨ ꯄꯨꯟꯁꯤꯕꯗ ꯌꯦꯡꯈꯠꯂꯛꯏ ꯄꯨꯟꯁꯤꯕꯁꯨ ꯏꯁꯩꯗꯨ ꯃꯈꯥ ꯇꯥꯔꯛꯏ ꯂꯩꯀꯣꯜꯗ ꯂꯩꯔꯥꯡ ꯁꯥꯠꯂꯤ ꯃꯈꯩ ꯍꯛꯆꯥꯡꯗ ꯊꯋꯥꯏꯅ ꯂꯩꯔꯤ ꯃꯈꯩ ꯅꯨꯡꯁꯤꯗꯨꯅ ꯂꯩꯔꯒꯅꯤ ꯅꯨꯡꯁꯤꯗꯨꯅ ꯂꯩꯔꯒꯅꯤ ꯂꯥꯏꯖꯗꯨ ꯏꯁꯩꯗꯨ ꯇꯥꯔꯒ ꯀꯞꯄ ꯐꯒꯗ꯭ꯔꯥ ꯍꯥꯏꯔꯒ ꯂꯝꯖꯤꯡꯕꯗꯨ ಮಿತ್ತ ꯎꯔꯛꯏ ꯍꯦꯟꯅ ꯑꯗꯨꯝ ꯊꯃꯣꯏ ꯁꯣꯛꯅ ꯀꯞꯈꯠꯂꯛꯏ ꯄꯨꯟꯁꯤꯕꯁꯨ ꯁꯣꯔ ꯑꯃ ꯁꯥꯡꯅ ꯍꯣꯟꯗꯣꯛꯂꯒ ꯂꯥꯏꯖ ꯅꯪꯁꯦ ꯑꯩꯒꯤ ꯊꯋꯥꯏ ꯑꯣꯏꯔꯝꯃꯤ ꯍꯛꯆꯥꯡ ꯑꯩꯅ ꯊꯋꯥꯏ ꯅꯪꯕꯨ ꯊꯥꯗꯣꯛꯄ ꯄꯥꯝꯗ꯭ꯔꯤ ꯑꯩꯅ ꯉꯁꯤ ꯊꯥꯡꯂꯤꯕ ꯈꯣꯡꯊꯥꯡꯁꯤꯁꯨ ꯅꯪꯒꯤꯗꯃꯛ ꯈꯜꯂꯒ ꯊꯥꯡꯂꯤꯕꯅꯤ ꯅꯪꯅ ꯑꯩꯉꯣꯟꯗꯒꯤ ꯂꯩꯊꯣꯛꯅꯕ ꯀꯌꯥꯔꯛ ꯍꯣꯠꯅꯔꯕꯁꯨ ꯑꯩꯒꯤ ꯄꯨꯟꯁꯤꯅ ꯍꯤꯡꯂꯤ ꯃꯈꯩ ꯅꯪꯕꯨ ꯈꯛ ꯊꯥꯗꯣꯛꯂꯣꯏ ꯄꯨꯟꯁꯤꯕꯒꯤ ꯋꯥꯗꯨ ꯇꯥꯕꯗ ꯂꯥꯏꯖꯗꯨ ꯁꯥꯎꯅꯤꯡꯕꯅ ꯂꯣꯏꯔꯦ ꯃꯌꯥꯗꯨ ꯀ꯭ꯔꯛ ꯆꯤꯛꯂꯒ ꯑꯩꯒꯤ ꯍꯛꯆꯥꯡꯁꯤꯒ ꯊꯋꯥꯏꯁꯤꯒ ꯂꯩꯔꯤ ꯃꯈꯩꯁꯨ ꯇꯥ ꯂꯝꯖꯤꯡꯕꯕꯨ ꯅꯨꯡꯁꯤꯗꯨꯅ ꯑꯗꯨꯝ ꯂꯩꯒꯅꯤ ꯅꯪꯅ ꯇꯧꯔꯤꯁꯦ ꯀꯔꯤꯅꯣ ꯑꯩꯕꯨ ꯌꯨꯝꯗ ꯊꯤꯜꯂꯨ ꯑꯩ ꯆꯦꯟꯕ ꯉꯝꯂꯣꯏꯌꯦ ꯕꯕꯥ ꯃꯁꯥ ꯀꯟꯗꯤꯌꯦ ꯏꯅꯥꯎ ꯑꯅꯤ ꯁꯦꯝꯒꯗꯕ ꯋꯥꯠꯂꯤ ꯑꯩ ꯁꯨꯃꯥꯏꯅ ꯇꯧꯕ ꯌꯥꯔꯣꯏꯌꯦ ꯑꯁꯤ ꯍꯥꯏꯔꯒ ꯍꯤꯛ ꯑꯃꯨꯛ ꯀꯞꯄꯤ ꯂꯥꯏꯖꯗꯨ ꯂꯥꯏꯖꯒꯤ ꯀꯞꯄ ꯈꯣꯟꯖꯦꯜꯗꯨꯗ ꯃꯃꯥꯡꯗ ꯇꯣꯡꯂꯤꯕ ꯅꯤꯡꯊꯦꯝꯒ ꯆꯥꯎꯕꯒꯁꯨ ꯇꯥꯕ ꯉꯝꯁꯤꯜꯂꯛꯇ꯭ꯔꯦ ꯊꯦꯝꯐꯝꯁꯨ ꯈꯪꯗꯦ ꯇꯨꯃꯤꯟ ꯌꯦꯡꯂꯗꯨꯅ ꯂꯩ ꯂꯥꯏꯖꯁꯨ ꯁꯨꯝ ꯀꯞꯄꯗꯨꯗ ꯃꯁꯥꯗꯨ ꯋꯥꯊꯔꯛꯏ ꯃꯀꯣꯛꯇꯨꯁꯨ ꯉꯥꯎꯔꯤ ꯇꯧꯔꯛꯏ ꯄꯨꯟꯁꯤꯕꯗ ꯃꯃꯤꯠꯇꯨ ꯉꯥꯎꯔꯤ ꯉꯛꯂꯛꯏ ꯄꯨꯟꯁꯤꯕꯁꯨ ꯂꯥꯏꯖꯗ ꯉꯛꯅ ꯌꯦꯡꯂꯒ ꯀꯩꯗꯧꯔꯒꯦ ꯂꯥꯏꯖꯁꯨ ꯒ꯭ꯌꯥꯟ ꯃꯦꯟ ꯇꯥꯗꯅ ꯈꯨꯝꯂꯛꯏ ꯀꯣꯛꯁꯦ ꯌꯥꯝ ꯉꯥꯎꯏ ꯑꯁꯤ ꯍꯥꯏꯔꯝꯂꯒ ꯂꯥꯏꯖꯗꯨ ꯃꯃꯤꯠꯇꯨ ꯇꯞꯅ ꯎꯏꯊꯈꯤ ꯄꯨꯟꯁꯤꯕꯁꯨ ꯂꯥꯏꯖꯒꯤ ꯄꯥꯏꯁꯤꯜꯂꯝꯕ ꯃꯈꯨꯠꯇꯨ ꯇꯞꯅ ꯊꯥꯗꯣꯔꯛꯏ ꯂꯥꯏꯖꯅ ꯇꯨꯃꯤꯟꯅ ꯂꯩꯈꯤꯕꯗꯨꯗ ꯆꯥꯎꯕꯗꯨ ꯃꯃꯥꯏꯗꯣ ꯍꯥꯏꯐꯦꯠ ꯂꯩꯊꯣꯛꯂꯒ ꯀꯩꯗꯧꯔꯦ ꯁꯅꯥ ꯀꯩꯕꯨꯅꯣ ꯀꯀꯥ ꯕꯦꯝꯃꯗꯨ ꯇꯨꯃꯤꯟꯅ ꯂꯩꯈ꯭ꯔꯤꯗꯣ ꯃꯁꯥꯁꯦ ꯋꯥꯔ ꯃꯥꯜꯂꯤ ꯃꯀꯣꯛꯁꯨ ꯉꯥꯎꯋꯦ ꯍꯥꯏꯔꯝꯃꯤ ꯎꯏꯊꯈ꯭ꯔꯦ ꯀꯩꯁꯨ ꯇꯧꯔꯣꯏꯗ ꯀꯀꯥ ꯑꯣ ꯀꯩꯁꯨ ꯇꯧꯔꯣꯏꯗ ꯑꯗꯣ ꯀꯝꯗꯧꯁꯤꯒꯦ ꯌꯨꯝꯗ ꯑꯣꯏꯅ ꯗꯥꯏꯔꯦꯛ ꯄꯨꯁꯜꯂꯁꯤꯔꯥ ꯂꯥꯏꯖꯒꯤ ꯐꯤꯕꯝꯁꯤꯗ ꯌꯨꯝꯗ ꯄꯨꯁꯤꯟꯕ ꯌꯥꯔꯣꯏ ꯀꯀꯥ ꯑꯩ ꯂꯩꯁꯦꯝꯕꯗ ꯀꯣꯜ ꯇꯧꯒꯦ
Hoi hoi. Ningthemsu sat hairei. Sir, adudi kadai leidino? Hotel loina leirage. Asi hairaga punsibasu yam thuna leishembada call tawi leisembasu fatwai khalai. Punsibasu gyan tana kaurai. Leisemba. Leisembasu magi karandu taurai. Kaidore, phone taurisibo, tumbaga yadrabo. Namangda lamjingbada gift pitomba laijado, adu urabo. Punsibadu khanglaw laurai. As, Leisemba. Asomda leishembadu khangpre khangi, mamittu khangsing singi, punsibadu khonjalda taptharaga. Nang Malay Hotel lamda chalo, aduga room am book toksilamu. Leisembadu tik nokladuna. Nang hausi pai thoreiro. Aikoi ni Malay Hotel tumina si hairaba. Punsibadu khanglaw law khalai. He thibongjaw, siran turangang lernu. Nang hausi chalaga book toksilamu. Aikoi ngak lerage yorani. Leisembadu thawasadana. Siran turangang lisibu nang no airo. Bangalore dagi hausi hekta lakpa yabagi mawni. Hotel book toromu gaina. Punsibadu serstana harai. Leisemba, ay imphal thori, chata chalo. Taning dego kingba. Hari se singmani, ay ngasay nungthoi pai thorakpani. Yumdadi haru kinu. Ado, ay nanang nupi pure. Punsibagi wadu tabada leisembadu tumlambadu fukhawgalaga mamittu khanglaw lakthoklaga. Kingba, kaino haidubo, asingma nang nupi chelaba. Phagi tawba yaba wana te Leisemba. Nupi di kadai dage, kontok thuna no bosilamida. Kanano, kadai dagino, Nensiro. Punsibasu thawasadana sat khumlai. Chathoda, siran duran. Kadai dage anobano, anobaga pamde. Khoi laizani kaino. Leisembadu thazadana manakongdra thamliba phone du hena chitna pairaduna. Ha, kai haibano. Ay mayek singna tadre kingba. Ho laizani haiba. Laizani kamaina. Aina siyam pamba nupi sibu mingonda puthokalagadro. Masana yaraga chenwenati, pharaga chenwani. Warido adura laaga sanarase. Ai thamlage. Ado aikoigi hotel da pusilasu yabadubu. Irang fate adugini thamo sasa chalo. Asi hairaga punsibasu phone du satkak thali aduga ahenbada mu call tawi ahenbasu ring amani chatpaga paikhalai. Ningol mawa nupi miyumda leibra yumda leibra. Ahenbadu tik nokladuna. Aikoi da chawsidi yumda leyi. Adudi nang kanamta khangandana hotel me leide chalo. Dacho kana unaru cho hainu. Nete ai set khrabani ai pakhang phamai doi natei mapuri. Wakal nungaina pau tamjai ahenbadu khangpre khangi ngakchanana. Ha, kai no dacho nang kadai de leino. Ai ngasai thorakpani nambida lai yoksilakadore. Natei mapuri haraga tarung chatana story. Punsibagi wadu tabada ahenbadu phamungdagi fan chongthai phone du makhut namaduna pairi mayambaga wari susanai ahenbadi masadu punglang langkri firol go hongde setlamba dress du mak setlaga makhut namaduna khungup tu tongshilaga kadudagi chenthora asumna punsibo hoisu hotel malai yori chawba sugari da khamlaga Sana yori kamdau shige ibimadu mit singribra. Punsibadu laizada yenglaga Singri. Chawbadu ningthem don chilaga. Ningthem nang di kamdauba aikoi da chalasira. Punsibana sat hairei. Kaka gyan tana hanbiro. Leisembana rumani lawi haibani. Ahenbasu leramgani moi pulap leminarasano. Chawbadu nokfet tawraga. Pharine dude Ningthem adudi lehorone kaka di yum halage. Hoi kaka lehorage. Ngasidi sarpakhang punsi haidokpanina secretary horage. Ningthemgi wadu tabada chawbadu tik noi punsibasu chawbagi mamangduda ikairakpa mali khonjaldu kalapna. Ningthem chai lakani thongsimta hangdola ai hawgatpa yadre khutsisu pungsi sidari. Ningthemsu yam thuna kumtharai aduga thongdu sat hangdoi punsibasu tapna hawgalei aduga laizabu tapna pamkhatlaga chatpa hawi chawbadu khangning ningsinglai khongthangdu chapleplaga. Kaka hayengana lao. Chawbasu nokmi khumlai. Hoi lakanida adudi aisu yum hankrage ko. Hoi kaka. Asi hairaga punsibadu prap changsin khare ningthemsu punsibagi matung inakri. Leisembaga ahenbagasu nupi dawna tafing chenthorei punsibana laizapamlaga changlakpaduda anidu chaplepi punsibasu anidudi yenglaga. Karamba room dano
ꯂꯩꯁꯦꯝꯕꯗ ꯐꯠꯀꯨꯝꯂꯛꯏ꯫ ꯔꯨꯝ ꯅꯝꯕꯔ 8ꯇ ꯀꯩꯅꯣ ꯅꯣꯏ ꯑꯅꯤ ꯇꯧꯔꯤꯗꯨꯅ ꯑꯃꯨꯛꯇ ꯎꯗꯕ ꯃꯤꯗꯧꯅ ꯌꯦꯡꯉꯤꯅꯦ ꯍꯟꯗꯣꯛꯁꯦ ꯆꯠꯀꯦ ꯑꯩ ꯋꯥꯕꯗ ꯂꯣꯏꯔꯝꯅꯤ ꯂꯩꯁꯦꯝꯕꯒ ꯑꯍꯦꯟꯕꯒꯗꯨ ꯈꯪꯍꯟꯍꯟꯗꯣꯛꯏ ꯄꯨꯟꯁꯤꯕꯁꯨ ꯊꯋꯥ ꯁꯥꯗꯅ ꯁ꯭ꯇꯦꯌꯔꯗꯨ ꯀꯥꯈꯠꯂꯛꯏ ꯑꯅꯤꯗꯨꯗꯤ ꯂꯦꯞꯂꯒ ꯂꯩꯍꯧꯔꯤ ꯅꯤꯡꯊꯦꯝꯗꯤ ꯃꯇꯨꯡ ꯏꯟꯅꯔꯛꯏ ꯔꯨꯝ ꯅꯝꯕꯔ 8ꯇꯨ ꯌꯧꯕꯒ ꯅꯤꯡꯊꯦꯝꯅ ꯍꯥꯟꯅ ꯆꯪꯁꯤꯟꯗꯨꯅ ꯊꯣꯡꯗꯨ ꯍꯥꯡꯗꯣꯛꯏ ꯄꯨꯟꯁꯤꯕꯁꯨ ꯄ꯭ꯔꯞ ꯄ꯭ꯔꯞ ꯆꯪꯁꯤꯜꯂꯛꯂꯒ ꯂꯥꯏꯖꯕꯨ ꯐꯃꯨꯡꯗ ꯇꯞꯅ ꯊꯝꯃꯤ ꯑꯗꯨꯒ ꯅꯥꯀꯟꯗ ꯊꯥꯔꯤꯕ ꯁꯣꯐꯥꯗꯨꯗ ꯉꯦꯛ ꯐꯝꯊꯔꯒ ꯁꯣꯔ ꯑꯃ ꯁꯥꯡꯅ ꯍꯣꯟꯊꯔꯒ ꯅꯤꯡꯊꯦꯝꯁꯨ ꯄ꯭ꯔꯞ ꯄ꯭ꯔꯞ ꯆꯪꯁꯤꯜꯂꯛꯂꯒ ꯄꯨꯟꯁꯤꯕꯒꯤ ꯃꯃꯥꯡꯗ ꯆꯞ ꯂꯦꯞꯂꯒ ꯁꯔ ꯑꯅꯤꯗꯨꯗꯤ ꯃꯈꯥꯗ ꯂꯩꯍꯧꯏ ꯁꯔ ꯆꯥꯅꯕ ꯈꯤꯇ ꯄꯨꯔꯛꯑꯣ ꯉꯁꯥꯏ ꯕ꯭ꯔꯦꯛꯐꯥꯁ ꯇꯧꯔꯛꯄꯗꯒꯤ ꯀꯩꯝꯇ ꯆꯥꯗ꯭ꯔꯤ ꯄꯨꯛꯁꯤ ꯌꯥꯗ꯭ꯔꯦ ꯍꯣꯏ ꯁꯔ ꯑꯁꯤ ꯍꯥꯏꯔꯝꯂꯒ ꯅꯤꯡꯊꯦꯝꯁꯨ ꯊꯣꯛꯈ꯭ꯔꯦ ꯄꯨꯟꯁꯤꯕꯁꯨ ꯐꯨꯛ ꯍꯧꯒꯠꯂꯒ ꯊꯣꯡꯗꯨ ꯊꯤꯡꯖꯤꯜꯂꯤ ꯇꯟꯖꯥꯗꯨꯗ ꯂꯥꯏꯖꯁꯨ ꯃꯤꯠ ꯁꯤꯡꯂꯛꯏ ꯃꯃꯤꯠꯇꯨ ꯇꯞꯅ ꯄꯥꯡꯊꯣꯔꯛꯏ ꯂꯩꯔꯝꯂꯤꯕ ꯀꯥꯗꯨ ꯎꯕꯗ ꯒ꯭ꯌꯥꯟ ꯃꯦꯟ ꯇꯥꯗ ꯐꯨꯛ ꯍꯧꯒꯠꯂꯛꯏ ꯐꯃꯨꯡ ꯃꯌꯥꯏꯗꯨꯗ ꯐꯝꯂꯒ ꯑꯀꯣꯏꯕꯗꯨ ꯀꯣꯏꯌꯦꯡ ꯌꯦꯡꯉꯤ ꯃꯃꯥꯅ ꯄꯣꯛꯄꯗꯒꯤ ꯉꯁꯤꯅ ꯑꯍꯥꯟꯕꯅꯤ ꯂꯥꯏꯖꯒꯤ ꯃꯃꯤꯠꯇꯨꯗ ꯎꯔꯤꯕꯁꯤ ꯄꯨꯟꯁꯤꯕꯗꯨ ꯃꯈ꯭ꯋꯥꯡ ꯃꯦꯠꯂꯒ ꯃꯉꯣꯟꯗ ꯌꯦꯡꯂꯒ ꯂꯦꯞꯂꯒ ꯂꯩꯔꯝꯕꯗꯨ ꯎꯕꯗ ꯂꯥꯏꯖꯗꯨ ꯒ꯭ꯌꯥꯟ ꯈꯪꯇꯥ ꯇꯥꯏ ꯃꯃꯤꯠꯇꯨꯅ ꯄꯨꯟꯁꯤꯕꯗ ꯈꯥꯅ ꯌꯦꯡꯂꯒ ꯀꯗꯥꯏꯗꯅꯣ ꯑꯩꯅ ꯂꯩꯔꯤꯁꯦ ꯄꯨꯟꯁꯤꯕꯁꯨ ꯌꯥꯝ ꯃꯣꯡ ꯍꯥꯗꯅ ꯈꯨꯝꯂꯛꯏ ꯍꯣꯇꯦꯜꯗꯅꯤ ꯂꯥꯏꯖꯗꯨ ꯄꯦꯔꯤ ꯄꯦꯔꯤ ꯇꯧꯔꯒ ꯍꯣꯇꯦꯜ ꯀꯩꯗꯤ ꯀꯩꯅꯣ ꯅꯪꯅ ꯇꯧꯔꯤꯁꯦ ꯀꯩꯅꯣ ꯄꯨꯟꯁꯤꯕꯁꯨ ꯁꯠ ꯈꯨꯝꯂꯛꯏ ꯑꯩꯅ ꯇꯧꯔꯤꯁꯤꯔꯣ ꯑꯩꯈꯣꯏꯅꯤ ꯆꯦꯜꯂꯤꯅꯤ ꯂꯥꯏꯖꯗꯨ ꯈꯣꯟꯖꯦꯜ ꯍꯧꯅ ꯍꯥꯏꯔꯛꯏ ꯅꯨꯡꯁꯤꯅꯕ ꯂꯩꯌꯦ ꯑꯩꯒꯤꯁꯨ ꯑꯩ ꯅꯪꯉꯣꯟꯗ ꯆꯦꯟꯕ ꯉꯝꯂꯣꯏ ꯍꯥꯏꯕꯅꯤ ꯑꯩꯒꯤ ꯈꯤꯇꯪꯗꯤ ꯈꯟꯕꯤꯌꯨꯗ ꯅꯪꯕꯣ ꯄꯨꯟꯁꯤꯕꯁꯨ ꯊꯧꯁꯥꯗꯅ ꯄ꯭ꯔꯞ ꯄ꯭ꯔꯞ ꯆꯪꯁꯤꯜꯂꯛꯇꯨꯅ ꯐꯃꯨꯡ ꯃꯆꯤꯗꯨꯗ ꯃꯈꯣꯡ ꯌꯥꯟꯊꯗꯨꯅ ꯐꯝꯂꯒ ꯃꯃꯥꯏꯗꯨ ꯂꯥꯏꯖꯗ ꯑꯣꯟꯁꯤꯜꯂꯒ ꯈꯪꯉꯦ ꯑꯩꯁꯨ ꯅꯪꯒ ꯂꯝꯖꯤꯡꯕꯒ ꯊꯨꯡꯅꯔꯣꯏ ꯈꯪꯕꯒꯤꯅꯤ ꯑꯩꯅ ꯅꯪ ꯆꯦꯜꯂꯤꯁꯤ ꯇꯥ ꯂꯝꯖꯤꯡꯕꯒ ꯑꯩꯒ ꯊꯨꯡꯅꯔꯣꯏ ꯅꯪ ꯈꯪꯕꯤꯌꯨ ꯍꯥꯏꯕ꯭ꯔꯣ ꯑꯩꯈꯣꯏ ꯑꯅꯤ ꯅꯨꯡꯁꯤꯅꯔꯤꯁꯦ ꯉꯁꯤ ꯉꯔꯥꯡ ꯈꯛ ꯅꯠꯇꯦ ꯄꯤꯛꯇ꯭ꯔꯨ ꯄꯤꯛꯏꯉꯩꯗꯒꯤ ꯅꯨꯡꯁꯤꯅꯔꯛꯄꯅꯤ ꯇꯥ ꯂꯝꯖꯤꯡꯕꯅ ꯑꯩꯕꯨ ꯌꯥꯝ ꯅꯨꯡꯁꯤꯕꯅꯦ ꯑꯩꯅ ꯁꯨꯃꯥꯏꯅ ꯇꯧꯔꯗꯤ ꯃꯥ ꯁꯣꯏꯗꯅ ꯁꯤꯅꯤꯌꯦ ꯑꯩ ꯁꯨꯃꯥꯏꯅ ꯇꯧꯕ ꯌꯥꯔꯣꯏꯌꯦ ꯑꯁꯤ ꯍꯥꯏꯔꯒ ꯂꯥꯏꯖꯗꯨ ꯄꯨꯟꯁꯤꯕꯒꯤ ꯐꯨꯔꯤꯠꯇꯨ ꯄꯥꯏꯔꯒ ꯆꯤꯡꯏ ꯄꯨꯟꯁꯤꯕꯁꯨ ꯊꯧꯁꯥꯗꯅ ꯅꯣꯛꯃꯤ ꯅꯣꯛꯃꯤ ꯈꯨꯝꯂꯛꯏ ꯂꯝꯖꯤꯡꯕ ꯄꯜꯂꯛꯀꯅꯣ ꯃꯤꯍꯨꯟ ꯀꯥꯔꯛꯀꯦ ꯇꯧꯏ ꯃꯥꯅ ꯅꯪ ꯅꯨꯡꯁꯤꯔꯒ ꯀꯔꯤꯒꯤ ꯅꯪꯕꯨ ꯊꯥꯗꯣꯛꯇꯨꯅ ꯆꯠꯂꯤꯕ ꯂꯥꯏꯖꯗꯤ ꯃꯁꯥꯗꯨ ꯂꯩꯕ ꯌꯥꯗ꯭ꯔꯦ ꯃꯈꯣꯡ ꯃꯈꯨꯠꯇꯨ ꯊꯤꯜꯂꯒ ꯀꯞꯈꯠꯂꯛꯏ ꯄꯨꯟꯁꯤꯕꯒꯤ ꯐꯨꯔꯤꯠꯁꯨ ꯂꯥꯛ ꯂꯥꯛꯇꯅ ꯆꯤꯡꯏ ꯄꯨꯟꯁꯤꯕꯁꯨ ꯃꯁꯥꯗꯨ ꯏꯐꯤꯡ ꯐꯤꯡꯅ ꯂꯥꯛꯈꯤꯕꯅ ꯗ꯭ꯔꯦꯁ ꯍꯣꯡꯂꯛꯇꯦ ꯂꯤꯠꯂꯤꯕ ꯐꯨꯔꯤꯠꯇꯨꯁꯨ ꯇꯤ ꯁꯔꯠꯅꯤ ꯂꯥꯏꯖꯅ ꯈꯪꯆꯤꯡ ꯈꯪꯆꯤꯡ ꯆꯤꯡꯕꯗꯨꯗ ꯐꯨꯔꯤꯠꯇꯨꯁꯨ ꯁꯦꯒꯥꯏꯔꯦ ꯄꯨꯟꯁꯤꯕꯗꯤ ꯊꯋꯥ ꯁꯥꯗꯦ ꯂꯥꯏꯖꯅ ꯀꯞꯂꯤꯕꯗꯨꯁꯨ ꯊꯦꯝꯗꯦ ꯐꯨꯔꯤꯠ ꯁꯦꯒꯥꯏꯕꯗꯨꯗ ꯌꯦꯡꯂꯒ ꯊꯤꯛ ꯊꯤꯛ ꯅꯣꯛꯂꯛꯏ ꯂꯥꯏꯖꯁꯨ ꯄꯨꯟꯁꯤꯕꯒꯤ ꯐꯨꯔꯤꯠꯇꯨ ꯁꯦꯒꯥꯏꯕꯗꯨꯗ ꯐꯠ ꯊꯥꯗꯣꯛꯂꯒ ꯐꯃꯨꯡꯗꯒꯤ ꯐꯟ ꯆꯣꯡꯊꯔꯒ ꯄ꯭ꯔꯞ ꯄ꯭ꯔꯞ ꯆꯠꯈꯤ ꯄꯨꯟꯁꯤꯕꯁꯨ ꯌꯥꯝ ꯊꯨꯅ ꯍꯧꯒꯠꯂꯛꯂꯒ ꯂꯥꯏꯖꯒꯤ ꯃꯈꯨꯠꯇꯨ ꯇꯥꯐꯥꯏ ꯂꯥꯏꯖꯁꯨ ꯐ꯭ꯔꯪ ꯀꯟꯊꯣꯛꯅꯕ ꯍꯣꯠꯅꯔꯛꯏ ꯄꯨꯟꯁꯤꯕꯁꯨ ꯈꯪꯂꯩ ꯊꯨꯅ ꯂꯥꯏꯖꯒꯤ ꯃꯈ꯭ꯋꯥꯡꯗꯨ ꯄꯥꯏꯔꯒ ꯈꯪꯆꯤꯡ ꯆꯤꯡꯁꯤꯜꯂꯒ ꯅꯪꯅ ꯑꯩꯒꯤ ꯈꯨꯠꯇꯒꯤ ꯅꯥꯟꯊꯣꯛꯀꯅꯤ ꯍꯥꯏꯕꯗꯨꯗꯤ ꯁꯨꯡꯈꯟ ꯈꯜꯂꯨꯔꯅꯨ ꯂꯥꯏꯖꯁꯨ ꯈꯣꯏꯁꯥꯎꯅꯅ ꯄꯨꯟꯁꯤꯕꯒꯤ ꯊꯕꯥꯛꯇꯨꯗ ꯃꯈꯨꯠ ꯑꯅꯤꯗꯨꯅ ꯅꯝꯂꯒ ꯈꯪꯏꯟ ꯏꯟꯊꯣꯛꯂꯛꯂꯒ ꯀꯞꯂꯤ ꯀꯞꯂꯤ ꯄꯦꯟꯗꯅ ꯍꯥꯏꯔꯛꯏ ꯁꯥ ꯅꯪꯗꯤ ꯃꯤ ꯅꯠꯇꯦ ꯁꯥꯅꯤ ꯁꯥ ꯅꯪꯅ ꯑꯗꯨ ꯌꯥꯝꯅ ꯃꯤꯅꯨꯡꯁꯤ ꯈꯪꯗ꯭ꯔꯤꯗꯣ ꯀꯔꯤꯒꯤꯅꯣ ꯑꯍꯤꯡꯁꯤꯃꯗꯤ ꯑꯩꯒꯤ ꯍꯛꯆꯥꯡꯁꯦ ꯅꯪꯅ ꯉꯝꯗꯅ ꯈꯨꯗꯨꯝ ꯆꯟꯈ꯭ꯔꯕꯁꯨ ꯑꯩꯒꯤ ꯁꯦꯡꯂꯕ ꯊꯃꯣꯏꯁꯤꯗꯤ ꯅꯪꯅ ꯈꯨꯗꯨꯝ ꯆꯟꯕ ꯉꯝꯂꯣꯏ ꯅꯪꯒꯤ ꯅꯇꯤꯛꯁꯨ ꯅꯠꯇꯦ ꯑꯩꯒꯤ ꯍꯛꯆꯥꯡꯁꯤꯅ ꯅꯪꯅ ꯑꯣꯏꯈ꯭ꯔꯕꯁꯨ ꯑꯩꯒꯤ ꯁꯦꯡꯂꯕ ꯊꯃꯣꯏꯁꯤꯗꯤ ꯃꯥ ꯈꯛꯇꯒꯤ ꯇꯥ ꯂꯝꯖꯤꯡꯕꯒꯤꯅꯦ ꯁꯦ ꯑꯩ ꯌꯨꯝꯗ ꯊꯤꯟꯕꯤꯌꯨ ꯑꯩ ꯅꯪ ꯅꯨꯡꯁꯤꯗꯤꯌꯦ ꯑꯩꯒꯤ ꯊꯃꯣꯏꯁꯤꯅ ꯅꯪꯕꯨ ꯅꯨꯡꯁꯤꯕ ꯉꯝꯂꯣꯏꯌꯦ ꯑꯩꯕꯨ ꯌꯨꯝꯗ ꯑꯃꯨꯛꯇꯗꯤ ꯊꯤꯟꯕꯤꯌꯨ ꯑꯩ ꯇꯥ ꯂꯝꯖꯤꯡꯕꯒ ꯀꯥꯏꯅꯕ ꯉꯝꯂꯣꯏꯌꯦ ꯑꯩ ꯉꯝꯂꯣꯏꯌꯦ ꯅꯪꯒꯤꯁꯦ ꯑꯩꯕꯨ ꯂꯥꯏꯔꯤ ꯍꯥꯏꯗꯨꯅ ꯎꯁꯤꯠꯇ꯭ꯔꯤꯕ꯭ꯔꯣ ꯄꯨꯟꯁꯤꯕꯗꯨ ꯇꯥꯕ ꯉꯝꯂꯛꯇ꯭ꯔꯦ ꯃꯃꯤꯠꯇꯨ ꯉꯥꯡꯁꯪ ꯉꯥꯡꯁꯤꯜꯂꯛꯏ ꯄꯤꯁꯨꯝ ꯑꯅꯤꯗꯨ ꯈꯪꯆꯨꯛ ꯆꯨꯛꯁꯤꯜꯂꯒ ꯃꯃꯤꯠꯇꯨꯅ ꯂꯥꯏꯖꯒꯤ ꯃꯃꯤꯠꯇꯨꯗ ꯃꯨꯟꯅ ꯌꯦꯡꯂꯒ ꯂꯥꯏꯖꯒꯤ ꯃꯃꯥꯏ ꯅꯛꯅ ꯁꯨꯝ ꯆꯪꯁꯤꯜꯂꯤ ꯄꯨꯟꯁꯤꯕꯅ ꯁꯨꯝ ꯆꯪꯁꯤꯜꯂꯛꯄꯗꯨꯗ ꯂꯥꯏꯖꯁꯨ ꯇꯨꯡꯍꯜꯂꯤ ꯑꯗꯨꯒ ꯈꯨꯗꯣꯝꯕꯤꯗꯨ ꯄꯨꯟꯁꯤꯕꯒꯤ ꯃꯃꯤꯠ ꯃꯄꯥꯗꯨꯗ ꯊꯤꯜꯂꯒ ꯀꯞꯂꯤ ꯀꯞꯂꯤ ꯆꯪꯁꯤꯜꯂꯛꯀꯅꯨ ꯁꯥ ꯅꯪ ꯑꯩꯒꯤ ꯍꯛꯆꯥꯡꯗ ꯁꯣꯛꯄ ꯌꯥꯔꯣꯏ ꯄꯨꯟꯁꯤꯕꯁꯨ ꯋꯥꯍꯩ ꯑꯃꯠꯇ ꯍꯥꯏꯗ ꯁꯨꯝ ꯆꯪꯁꯤꯜꯂꯤ ꯂꯥꯏꯖꯁꯨ ꯃꯃꯥꯏꯗꯨ ꯐꯠ ꯂꯩꯊꯣꯛꯏ ꯋꯥꯜ ꯃꯅꯥꯛ ꯅꯛꯅ ꯂꯩꯔꯝꯕꯗꯨꯗ ꯃꯁꯥꯗꯨ ꯏꯊꯛ ꯊꯛꯀꯠꯅ ꯅꯥꯀꯟꯗ ꯊꯩꯗꯣꯛꯇꯨꯅ ꯆꯠꯀꯦ ꯇꯧꯏ ꯄꯨꯟꯁꯤꯕꯁꯨ ꯁꯛꯐꯝꯗꯨ ꯁꯨꯈꯣꯡ ꯍꯣꯡꯗꯅ ꯂꯥꯏꯖꯒꯤ ꯃꯈꯨꯠꯇꯨ ꯇꯥꯞ ꯐꯥꯔꯒ ꯆꯤꯡꯁꯤꯜꯂꯒ ꯋꯥꯜꯗꯨꯗ ꯅꯝꯁꯤꯜꯂꯤ ꯂꯥꯏꯖꯁꯨ ꯃꯈꯨꯠ ꯅꯥꯝꯃꯗꯨꯅ ꯄꯨꯟꯁꯤꯕꯕꯨ ꯏꯟꯊꯣꯛꯅꯕ ꯀꯟꯅ ꯍꯣꯠꯅꯔꯛꯏ ꯄꯨꯟꯁꯤꯕꯁꯨ ꯃꯥꯒꯤ ꯃꯆꯤꯡꯗꯨ ꯇꯧꯈꯠꯂꯛꯏ ꯂꯥꯏꯖꯒꯤ ꯃꯈꯨꯠ ꯑꯅꯤꯗꯨ ꯁꯨꯄꯥꯏ ꯄꯥꯏꯁꯤꯜꯂꯒ ꯊꯥꯡꯒꯠꯂꯒ ꯋꯥꯜꯗꯨꯗ ꯉꯥꯛꯂꯒ ꯊꯝꯃꯤ ꯑꯗꯨꯒ ꯂꯥꯏꯖꯒꯤ ꯃꯃꯥꯏ ꯅꯛꯅ ꯆꯪꯁꯤꯜꯂꯛꯏ
नुपा मागी साथीबा मतौदुदा लाइजसु हैनदना ममाइदु सट लैथोक्लक्लगा मसादु सुक्चिल्लगा पेरी पेरी ममित्तु खंगु उशिल्ली पुनसिबसु सुम चक्सिलक्पना मागी नातोंदुना लाइजगी नातोंदुदा थेंगली ngaksan nganglaba mamittuna chejet ushiliba laizagi mamittuda khuzilaga marau leini yengladuna khoisauna na holamba sordu sangna amuktang hanthai aduga lumlum lawa khonjel amada hairi nangna inusirasu kaisu kaide haibu wahisin loishingi penthokpa hitaba aigi oidaba yade khanjaba punsibagi thamoise penthokna bohonagi nangna inusidi haibasimadi angam talaroi aibu nusiba phawdaba thamoiduda nusibiyosu hairu nusidabagi susauba warauba nuaitaba amattagi thamoisida leite adubu nangna nusibidrasu nangbudi khwarakpam punsibagi thamoisina mayak singna nusijagi athingba pirakanu pirakpasu yaroi aduga lamjingmana nangu nusiriduna helamgani haibasu nang khanganu aina nang nusibasisu tade aina nangbu nusibana heli ai nang nusi laiza wahaisina ai penthoke nangna nusidrasu akaiba leite